ꯃꯐꯝ ꯂꯩꯔꯦ ꯍꯧꯖꯤꯛ ꯃꯣꯏ ꯇꯂꯥꯕꯤ ꯇꯧꯅꯔꯤ ꯃꯥꯏꯕ ꯃꯥꯏꯕꯤꯗ ꯐꯤꯖꯦꯠ ꯆꯥꯖꯦꯠ ꯃꯌꯥꯝ ꯌꯨꯝꯗꯩ ꯊꯣꯛꯂꯛꯑꯦ ꯍꯧꯖꯤꯛ ꯂꯥꯏꯟꯙꯧ ꯂꯧꯈꯠꯄ ꯆꯠꯀꯗꯧꯔꯦ ꯇꯨꯔꯦꯟꯗ ꯃꯥꯏꯕꯅ ꯑꯣꯖꯥ ꯃꯣꯗꯣꯟ ꯖꯤꯔꯤꯒꯤ ꯙꯨꯜ ꯌꯥꯎꯗꯕꯅꯤꯅ ꯃꯆꯤꯟꯅ ꯁꯨꯝ ꯁꯩꯗꯥꯡ ꯇꯧꯔꯦ ꯃꯌꯥꯝ ꯂꯥꯏꯟ ꯂꯧꯈꯠꯂꯦ ꯍꯧꯖꯤꯛ ꯌꯨꯝꯗ ꯀꯥꯔꯅꯤ ꯍꯧꯖꯤꯛ ꯃꯥꯏ ꯃꯥꯏꯕꯤ ꯇꯧꯔꯒ ꯂꯥꯏꯟ ꯂꯧꯈꯠꯄ ꯂꯣꯏꯔꯦ ꯍꯧꯖꯤꯛ ꯄꯨꯈ꯭ꯔꯤꯗꯩ ꯀꯥꯔꯅꯤ ꯍꯧꯖꯤꯛ ꯀꯥꯕꯒꯤ ꯃꯌꯥꯝ ꯔꯦꯗꯤ ꯇꯧ ꯂꯣꯏꯔꯦ ꯑꯗꯣ ꯃꯇꯨꯡꯗ ꯃꯣꯏ ꯃꯁꯤꯡ ꯃꯇꯨꯡ ꯏꯟꯅ ꯑꯩ ꯆꯠꯄꯅꯤꯅ ꯑꯩ ꯃꯇꯨꯡꯗ ꯆꯠꯂꯒꯦ ꯃꯥꯏꯕ ꯃꯀꯣꯛꯁꯤꯡꯅ ꯃꯌꯥꯝ ꯌꯦꯡꯁꯤ ꯃꯥꯏꯕꯅ ꯉꯥ ꯁꯤꯅꯕꯒꯤ ꯃꯇꯥꯡ 사가이는 하이드나 와이고 우리 매야 등록되는 이캉 이절로 깐나기 살라 hãy zoom dầu đấy Lagi mari jago na katra. Bot pra. Ha. Anu khanga ka talo ko. Amni sidega.
Makmur